ꯑꯩꯈꯣꯏ ꯌꯨꯅꯤꯇꯤ ꯂꯩꯕ ꯗꯔꯀꯥꯔ ꯂꯩ꯫ We should be united. ꯆꯠꯂꯤꯕ ꯏꯁꯨꯁꯤ ꯀꯔꯤꯅꯣ, ꯃꯥꯡꯗ ꯇꯥꯔꯤꯕ ꯏꯁꯨꯁꯤ ꯀꯔꯤꯅꯣ ꯍꯥꯏꯔꯀꯥꯟꯗ ꯑꯩꯈꯣꯏ ꯑꯃꯠꯇ ꯑꯣꯏꯅ ꯆꯨꯡꯁꯤꯟꯅꯕ ꯑꯃ ꯆꯪꯉꯤ꯫ ꯄꯔꯁꯣꯅꯦꯜ ꯏꯟꯇꯔꯦꯁ ꯑꯝꯇ ꯂꯩꯅꯗꯦ ꯁꯤꯗꯩꯗ꯫ ꯕꯣꯔꯗꯔ ꯐꯦꯟꯁꯤꯡ ꯈꯥꯁꯤ ꯍꯥꯏꯕꯁꯦ ꯄꯔꯁꯣꯅꯦꯜ ꯏꯟꯇꯔꯦꯁꯔꯣ? FMR ꯀꯛꯊꯠꯁꯤ ꯍꯥꯏꯁꯦ ꯄꯔꯁꯣꯅꯦꯜ ꯏꯟꯇꯔꯦꯁꯔꯣ? NRC ꯇꯧꯁꯦ ꯍꯥꯏꯁꯤꯕꯨ ꯄꯔꯁꯣꯅꯦꯜ ꯏꯟꯇꯔꯦꯁꯔꯣ? ꯗ꯭ꯔꯒ ꯄꯣꯄꯤ ꯃꯌꯥꯝꯁꯤꯅ ꯁꯣꯁꯥꯏꯇꯤꯁꯤ ꯃꯥꯡꯍꯜꯂꯛꯑꯦ, ꯃꯁꯤ ꯊꯤꯡꯁꯦ ꯍꯥꯏꯁꯤꯕꯨ ꯄꯔꯁꯣꯅꯦꯜ ꯏꯟꯇꯔꯦꯁꯔꯣ? ꯄꯔꯁꯣꯅꯦꯜ ꯏꯟꯇꯔꯦꯁ ꯑꯃꯠꯇ ꯂꯩꯇꯦ ꯁꯤꯗꯩꯗ꯫ ꯁꯤꯗꯤ ꯁ꯭ꯇꯦꯠꯀꯤ ꯑꯣꯏꯕ, ꯉꯁꯤ ꯑꯩꯈꯣꯏꯅ ꯆꯍꯤ 5 ꯁꯨꯕꯒꯤ ꯁꯦꯂꯦꯕ꯭ꯔꯦꯠ ꯇꯧꯔꯤꯁꯦ, ꯑꯦꯅꯤꯚꯔꯁꯔꯤ ꯇꯧꯔꯤꯕ, ꯄꯥꯡꯊꯣꯛꯏꯁꯦ, ꯁꯨꯃꯥꯏꯅ ꯃꯇꯝ ꯑꯃꯗ ꯉꯁꯤ ꯅꯈꯣꯏ ꯑꯩꯈꯣꯏꯅ ꯋꯥꯔꯤꯕꯁꯦ ꯂꯥꯛꯀꯗꯕ ꯃꯤꯔꯣꯟꯅ ꯁꯦꯂꯦꯕ꯭ꯔꯦꯠ ꯇꯧꯒꯗꯕ ꯑꯗꯨꯒꯨꯝꯕ ꯊꯕꯛꯇꯨꯅꯤ ꯉꯁꯤ ꯑꯩꯈꯣꯏꯅ ꯇꯧꯔꯤꯁꯦ꯫ ꯀꯜꯂꯝꯅꯕꯒꯤ, ꯑꯩꯒꯤ ꯊꯤꯀꯥꯒꯤ ꯅꯠꯇꯦ, ꯕꯤꯔꯦꯟꯅ, ꯕꯤꯁ꯭ꯋꯖꯤꯠꯅ ꯊꯤꯀꯥ ꯑꯃ ꯇꯥꯟꯅꯔꯨꯕꯩ ꯄꯩꯁꯥ ꯂꯧꯊꯣꯛꯑꯝꯃꯦ ꯍꯥꯏꯕꯒꯤ ꯅꯠꯇꯦꯕ ꯁ꯭ꯇ꯭ꯔꯒꯜ, ꯂꯥꯟꯁꯦ, ꯏꯔꯥꯡꯁꯦ꯫ ꯂꯝ ꯑꯃ ꯃꯣꯏꯒꯤ ꯃꯤꯡꯗ ꯄꯇꯥ ꯇꯥꯔꯝꯃꯦ ꯍꯥꯏꯕꯒꯤ ꯅꯠꯇꯦꯕ꯫ ꯂꯩꯕꯥꯛꯁꯤꯕꯨ ꯀꯃꯥꯏꯅ ꯀꯟꯒꯗꯒꯦ? ꯌꯦꯁ, ꯁꯖꯦꯁꯟ ꯄꯤꯕꯤꯌꯨ, ꯑꯦꯗꯚꯥꯏꯁ ꯄꯤꯕꯤꯌꯨ꯫ ꯀꯔꯤ ꯀꯥꯟꯅꯩ? CMꯅ ꯗꯦꯜꯂꯤ ꯆꯠꯇ꯭ꯔꯤꯗꯨ ꯃꯌꯨꯝ ꯃꯩ ꯆꯥꯛꯄꯒꯤ, ꯃꯤ ꯑꯃ ꯃꯥꯡꯕꯒꯤ ꯂꯩꯔꯤꯉꯩꯗ ꯀꯃꯥꯏꯅ ꯆꯠꯇꯣꯏꯅꯣ? ꯃꯥ ꯅꯨꯡꯉꯥꯏꯔꯝꯃꯣꯏꯀꯣꯅ ꯈꯟꯕꯤꯕꯒꯤ ꯃꯍꯨꯠꯇ ꯑꯩꯈꯣꯏꯒꯤ ꯃꯔꯛꯇꯒꯤ ꯀꯔꯦꯝꯅꯩꯅꯦ, ꯀꯧꯕꯤꯔꯛꯇꯅ ꯆꯠꯇ꯭ꯔꯤꯅꯦ꯫ ꯋꯥꯏꯈꯨꯒꯤ ꯀꯥꯡꯕꯨ, ꯆꯤꯡꯊꯗꯒꯤꯗ ꯍꯣꯠꯅꯔꯒ ꯂꯩꯕ, ꯀꯔꯦꯝꯅꯗꯒꯤꯗ ꯍꯣꯠꯅꯔꯒ ꯂꯩꯕ, ꯄꯣꯖꯤꯇꯤꯚ ꯑꯣꯏꯕ ꯋꯥꯈꯜ ꯈꯟꯕꯁꯨ ꯉꯝꯗꯕ꯫ ꯑꯗꯨꯅ ꯀꯃꯥꯏꯅ ꯂꯩꯕꯥꯛ ꯆꯥꯎꯈꯠꯀꯅꯤ? ꯑꯩꯈꯣꯏ ꯄꯨꯟꯁꯤꯟꯅꯁꯤ, ꯄ꯭ꯂꯤꯖ꯫ ꯉꯁꯤ ꯑꯩ ꯃꯌꯥꯝꯗ ꯏꯟꯅꯔ ꯂꯥꯏꯟ ꯄꯔꯃꯤꯠꯀꯤ ꯚꯥꯔꯠ ꯁꯔꯀꯥꯔꯅ ꯑꯩꯈꯣꯏꯒꯤꯗꯃꯛꯇ ꯇꯧꯕꯤꯔꯛꯈ꯭ꯔꯤꯕ, ꯇꯧꯕꯤꯔꯛꯏꯕ, ꯍꯧꯖꯤꯛ ꯇꯧꯔꯤꯕ, ꯍꯧꯖꯤꯛꯁꯨ ꯇꯧꯗꯦ ꯍꯥꯏꯕꯤꯒꯅꯨ꯫ ꯒꯣꯔꯃꯦꯟꯒꯤ ꯑꯣꯐꯤꯁꯥꯔ ꯑꯃ ꯇ꯭ꯔꯥꯟꯁꯐꯔ, ꯅꯪ ꯑꯗꯩꯗ ꯉꯁꯤ ꯊꯥꯔꯦ, ꯅꯪ ꯍꯌꯦꯡꯅ ꯅꯪ ꯑꯗꯩꯗ ꯄꯣꯁꯇꯤꯡ ꯄꯤꯔꯦꯅ ꯌꯥꯕ ꯑꯗꯨꯒꯨꯝꯕ ꯑꯔꯥꯏꯕ ꯏꯁꯨ ꯑꯃꯠꯇ ꯅꯠꯇꯦ ꯄꯥꯏꯔꯤꯕ ꯃꯌꯥꯝꯁꯦ꯫ ꯁꯦꯀ꯭ꯌꯨꯔꯤꯇꯤ ꯃꯨꯚꯃꯦꯟꯠꯕꯨ ꯍꯥꯏꯔꯁꯨ, ꯕꯇꯥꯂꯤꯌꯟ ꯆꯦꯟꯖ ꯇꯧꯕꯕꯨ ꯍꯥꯏꯔꯁꯨ, ꯆꯍꯤ 130-40 ꯂꯩꯔꯛꯑꯕ ꯑꯗꯨꯒꯨꯝꯕ ꯏꯟꯐ꯭ꯔꯥꯁ꯭ꯇ꯭ꯔꯛꯆꯔ, ꯑꯗꯨꯒꯨꯝꯕ ꯁꯦꯇꯜ ꯇꯧꯈ꯭ꯔꯕ ꯄꯣꯠ ꯑꯃ ꯃꯨꯚ ꯇꯧꯔꯛꯄ ꯀꯥꯏꯁꯦ, ꯚꯥꯔꯠ ꯁꯔꯀꯥꯔꯅ ꯑꯩꯈꯣꯏꯒꯤꯗꯃꯛꯇ ꯂꯦꯞꯄꯛꯏꯕ ꯐꯤꯔꯦꯞ, ꯂꯧꯔꯛꯏꯕ ꯗꯤꯁꯤꯖꯟ, ꯇꯧꯔꯛꯏꯕ ꯊꯕꯛ, ꯍꯣꯏ, ꯌꯥꯝ ꯊꯨꯅ ꯄꯥꯝꯃꯦ꯫ ꯊꯨꯅ ꯄꯥꯝꯃꯦ ꯍꯥꯏꯔꯁꯨ ꯑꯩꯅ ꯍꯥꯏꯕꯗꯣ, ꯁꯤꯗꯤ ꯆꯥ ꯒꯤꯂꯥꯁꯁꯦ, ꯁꯤ ꯅꯪ, ꯁꯤ ꯆꯥꯁꯦ ꯅꯪ ꯊꯛꯑꯣ, ꯑꯩ ꯅꯪꯒꯤ ꯀꯣꯐꯤꯗꯣ ꯑꯩ ꯊꯛꯀꯦꯅ ꯈꯨꯠ ꯁꯤꯟꯅꯕ ꯌꯥꯕ ꯏꯁꯨ ꯅꯠꯇꯦꯕ꯫ It will take time. ꯃꯇꯝ ꯆꯪꯒꯅꯤ꯫